ꯍꯥꯏ ꯃꯌꯥꯝ, ꯑꯩ ꯑꯃꯨꯛ ꯂꯥꯛꯆꯔꯦ ꯉꯁꯤꯒꯤ ꯑꯩꯒꯤ ꯆꯥꯛꯂꯨꯛ ꯁꯦꯝꯖꯔꯛꯀꯦ ꯃꯌꯥꯝ. ꯏꯍꯥꯟ ꯍꯥꯟꯕꯗ ꯌꯦꯔꯨꯝꯒ ꯍꯋꯥꯏ ꯊꯔꯥꯛꯀ ꯈꯥꯃꯦꯟ ꯑꯁꯤꯟꯕꯒ ꯑꯩꯅ ꯉꯧꯕꯣꯏ ꯊꯣꯡꯕꯣꯏ ꯈꯔ ꯑꯩꯅ ꯊꯣꯡꯖꯕꯅꯦ. ꯃꯌꯥꯝ, ꯑꯗꯨꯒ ꯁꯤꯁꯤꯅ ꯃꯌꯥꯝ ꯈꯥꯖꯤꯡ ꯃꯆꯥꯒ ꯑꯗꯒꯤ ꯂꯩꯕꯥꯛ ꯍꯋꯥꯏꯒ ꯅꯨꯡꯁꯤꯗꯥꯛꯀ ꯑꯩꯅ ꯀꯪꯅ ꯉꯧꯖꯕꯅꯦ. ꯑꯗꯨꯅ ꯁꯤꯗ ꯂꯩꯖꯔꯦ. ꯑꯗꯨꯒ ꯃꯌꯥꯝ ꯁꯤꯅ ꯑꯩꯅ ꯁꯤꯡꯖꯨ ꯑꯃ ꯍꯥꯎꯅ ꯁꯦꯝꯖꯕꯅꯦ. ꯑꯗꯨꯅ ꯁꯤꯗ ꯂꯩꯖꯔꯦ. ꯑꯗꯨꯒ ꯍꯋꯥꯏ ꯊꯔꯥꯛꯀ ꯑꯗꯨꯒ ꯃꯨꯂꯥꯒ ꯑꯩꯅ ꯆꯝꯅ ꯑꯃ ꯊꯣꯡꯖꯕꯅꯦ. ꯑꯗꯨꯅ ꯁꯤꯗ ꯂꯩꯖꯔꯦ ꯃꯌꯥꯝ. ꯑꯗꯨꯅ ꯑꯩꯅ ꯁꯦꯝꯖꯔꯤꯕ ꯈꯔꯁꯦ ꯉꯁꯤꯒꯤꯗꯤ ꯁꯤ ꯑꯣꯏꯅ ꯊꯥꯒꯠꯆꯒꯦ ꯃꯌꯥꯝ. ꯁꯤꯅ ꯒꯖꯔ ꯆꯝꯐꯨꯠꯀ ꯆꯥꯒꯁꯦ ꯂꯩꯖꯔꯦꯀꯣ ꯃꯌꯥꯝ. ꯑꯩꯒꯤ ꯆꯦꯅꯦꯜꯁꯤꯗ ꯅꯧꯅ ꯆꯪꯕꯤꯔꯛꯄ ꯏꯆꯤꯟ ꯏꯅꯥꯎ ꯌꯥꯎꯔꯒꯗꯤ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯔꯝꯃꯨ ꯃꯌꯥꯝ.